Good afternoon, ma'am. Pulama Gilbida Taramuk Seri. Gilbida Sangirapa, thank you so much. And support to Viva, thank you, ma'am. Pulama. And support to Viva Degi, Katangatangi. Tamkachapang Zeri. Yamjang and Satrava Swaba. I'm support over the Pigano. ꯃꯌꯥꯝꯅ ꯅꯨꯡꯁꯤꯕꯤꯅ ꯁꯞꯄꯣꯔꯠ ꯇꯧꯕꯤꯕꯗꯒꯤ ꯑꯩꯁꯨ ꯑꯗꯨꯝ ꯈꯔ ꯈꯔꯗꯤ ꯑꯗꯨꯝ ꯀꯥꯈꯠꯆꯔꯦ ꯃꯌꯥꯝ ꯆꯥꯛ ꯆꯥꯅꯔꯕꯣ ꯀꯩ ꯃꯊꯦꯜ ꯆꯥꯅꯔꯒꯦ ꯋꯥꯟ ꯂꯥꯏꯛ ꯊꯦꯡꯛ ꯌꯨ ꯀꯅꯥꯅꯣ ꯋꯥꯟ ꯂꯥꯏꯛ ꯊꯦꯡꯛ ꯌꯨ ꯁꯣ ꯃꯆ ꯂꯥꯛꯄꯒ ꯂꯥꯏꯛ ꯇꯧꯁꯟꯕꯤꯔꯦ ꯊꯦꯡꯛ ꯌꯨ ꯀꯅꯥꯅꯣ ꯀꯩ ꯃꯊꯦꯜ ꯆꯥꯔꯛꯀꯦ ꯀꯩ ꯃꯊꯦꯜ ꯆꯥꯔꯛꯀꯦ ꯀꯅꯥꯅꯣ ꯂꯥꯛꯄꯤꯔꯤꯁꯤꯕꯨ ꯑꯩꯒꯤ ꯑꯦꯜꯕꯤꯗ ꯆꯪꯕꯤꯔꯛꯄꯒꯤ ꯊꯦꯡꯛ ꯌꯨ ꯊꯣꯛꯈ꯭ꯔ ꯃꯥꯜꯂꯦ ꯑꯣ ꯀꯦꯇꯤꯁꯤ ꯀꯣꯔꯤꯌꯥꯟ ꯊꯦꯡꯛ ꯌꯨ ꯀꯔꯤ ꯂꯝꯒꯤꯅꯣ ꯏꯆꯜ ꯍꯥꯏꯕ ꯑꯩꯁꯦ ꯀꯩꯅꯣꯒꯤꯅꯦ ꯀꯁꯥꯔꯒꯤꯅꯦ ꯏꯕꯨꯡ ꯀꯁꯥꯔꯗꯒꯤꯅꯦ ꯀꯁꯥꯔ ꯁꯤꯜꯆꯔꯒꯤꯅꯦ ꯊꯦꯡꯛ ꯌꯨ ꯏꯕꯨꯡ ꯅꯆꯟꯒꯤ ꯑꯦꯜꯕꯤꯗ ꯁꯞꯄꯣꯔꯠ ꯇꯧꯕꯤꯕꯒꯤ ꯊꯦꯡꯛ ꯌꯨ ꯁꯣ ꯃꯆ ꯑꯩꯁꯦ ꯑꯦꯜꯕꯤꯁꯦ ꯌꯥꯝ ꯇꯣꯏꯅ ꯊꯥꯕꯁꯨ ꯉꯝꯗꯦꯕ ꯃꯇꯝꯁꯨ ꯀꯨꯏꯅꯁꯨ ꯊꯥꯕꯁꯨ ꯉꯝꯗꯦ ꯑꯗꯣ ꯉꯥꯏꯍꯥꯛ ꯉꯥꯏꯍꯥꯛꯇꯅꯦ ꯑꯗꯨꯝ ꯊꯥꯔꯤꯁꯦ ꯀꯨꯏꯅꯁꯨ ꯊꯥꯕꯁꯨ ꯉꯝꯗꯦ ꯗꯦꯂꯤ ꯊꯥꯕꯁꯨ ꯉꯝꯗꯦꯕ ꯃꯥꯏꯊꯣꯡ ꯎꯞꯄꯤꯔꯛꯄ ꯍꯥꯏꯕ ꯅꯣꯡꯃ ꯆꯔꯛꯀꯦ ꯑꯩꯁꯦ ꯁꯨꯝ ꯑꯣꯟꯗ ꯊꯝꯃꯒ ꯃꯤ ꯂꯥꯛꯅ ꯌꯥꯝ ꯀꯩꯅꯣ ꯇꯧꯅꯅꯦ ꯃꯌꯥꯝ ꯁꯞꯄꯣꯔꯠ ꯂꯥꯡꯅ ꯑꯗꯨꯃꯥꯏꯅ ꯋꯥꯔꯤ ꯁꯨꯅꯕꯗꯣ ꯑꯣꯏꯗꯕꯅꯤꯅ ꯑꯩꯗꯤ ꯑꯗꯨꯝ ꯊꯕꯛ ꯁꯨꯅ ꯆꯠꯅ ꯑꯗꯨꯝ ꯊꯥꯖꯤꯜꯂꯦ ꯑꯗꯨꯃꯥꯏꯅ ꯑꯩꯅꯁꯨ ꯁꯪꯗꯕꯅꯤꯅꯅꯦ ꯃꯤꯁꯨ ꯀꯌꯥ ꯂꯥꯛꯇꯕꯒ ꯑꯩꯗꯤ ꯐꯝꯅ ꯑꯦꯜꯕꯤ ꯊꯥꯏꯃꯦꯅ ꯑꯗꯨꯃꯥꯏꯅ ꯑꯣꯏꯗꯦꯕ ꯑꯩꯅꯁꯨ ꯃꯇꯝ ꯀꯥꯏꯊꯣꯛꯅ ꯊꯥꯕ ꯁꯪꯗꯕ ꯑꯗꯩꯗꯤ ꯃꯌꯥꯝ ꯁꯞꯄꯣꯔꯠ ꯂꯥꯛꯄꯁꯨ ꯋꯥꯠꯂꯦꯕ ꯊꯦꯡꯛ ꯌꯨ ꯃꯌꯥꯝ ꯑꯩꯒꯤ ꯑꯦꯜꯕꯤꯗ ꯆꯪꯕꯤꯔꯛꯄ ꯊꯦꯡꯛ ꯌꯨ ꯁꯣ ꯃꯆ ꯃꯌꯥꯝ ꯂꯥꯏꯛ ꯇꯧꯁꯟꯕꯤꯔꯝꯃꯣ ꯉꯥꯏꯍꯥꯛ ꯉꯥꯏꯍꯥꯛꯇꯪ ꯁꯞꯄꯣꯔꯠ ꯇꯧꯕꯤꯔꯝꯃꯣ ꯈꯪꯗꯦꯗ ꯃꯤꯒꯤꯗꯤ ꯇꯧꯅꯗ꯭ꯔ ꯑꯩꯒꯤꯗꯤ ꯄꯪꯀꯛꯇ ꯀꯛꯑꯦꯕ ꯑꯗꯨꯗꯨꯒꯤ ꯉꯥꯏꯍꯥꯛ ꯑꯗꯨꯝ ꯊꯥꯕꯅꯤ ꯈꯤꯇꯪ ꯋꯥꯁ ꯇꯥꯏꯝꯗꯣ ꯈꯤꯇꯪ ꯌꯥꯝꯖꯔꯗꯤꯅ ꯋꯥꯁ ꯇꯥꯏꯝꯁꯦ ꯌꯥꯝ ꯀꯛꯑꯦꯕ ꯑꯩꯒꯤ ꯑꯗꯣ ꯉꯥꯛꯇꯪ ꯀꯥꯟꯅꯒꯗ꯭ꯔꯥ ꯉꯥꯏꯍꯥꯛ ꯑꯗꯨꯝ ꯊꯥꯕ ꯑꯗꯨꯝ ꯊꯕꯛ ꯁꯨꯅ ꯆꯠꯅ ꯑꯗꯨꯝ ꯊꯥꯖꯕꯅꯤ ꯊꯣꯏꯕ ꯍꯣꯏꯅꯦ ꯍꯣꯏꯅꯦ ꯍꯥꯏꯕ ꯍꯣꯏꯅꯦ ꯍꯣꯏꯅꯦ ꯆꯨꯝꯃꯤ ꯆꯨꯝꯃꯤ ꯊꯦꯡꯛ ꯌꯨ ꯊꯣꯏꯕ ꯌꯨꯝ ꯄꯥꯟꯕꯤꯔꯕꯅꯦ ꯍꯥꯏꯕ ꯌꯨꯝ ꯄꯥꯟꯖꯔꯦ ꯃꯧꯅꯤ ꯏꯆꯥ ꯂꯩꯖꯔꯦ ꯃꯧ ꯑꯣꯏꯔꯗꯤ ꯊꯕꯛ ꯌꯥꯝ ꯀꯜꯂꯦꯕ ꯊꯣꯏꯕ ꯍꯣꯏ ꯍꯣꯏ ꯊꯣꯏꯕꯅ ꯆꯨꯝꯃꯤ ꯆꯨꯝꯃꯤ ꯑꯉꯥꯡ ꯇꯨꯝꯈ꯭ꯔꯤꯉꯩꯗ ꯑꯗꯨꯝ ꯉꯥꯏꯍꯥꯛ ꯊꯥꯕꯅꯤ ꯊꯥꯁꯤꯔ ꯊꯥꯔꯣꯏꯁꯤꯔ ꯈꯟꯅ ꯆꯨꯝꯃꯤꯌꯦꯕ ꯑꯩꯕꯨ ꯊꯥꯁꯤꯔ ꯊꯥꯔꯣꯏꯁꯤꯔ ꯃꯤ ꯂꯥꯛꯀꯗ꯭ꯔꯥ ꯂꯥꯛꯑꯣꯏꯗ꯭ꯔꯥ ꯍꯥꯏꯅ ꯈꯟꯅ ꯑꯗꯨꯝ ꯊꯥꯖꯤꯟꯕꯅꯦ ꯈꯖꯤꯛꯇꯪꯅꯁꯨ ꯀꯥꯟꯅꯕ ꯐꯪꯉꯒꯗꯤ ꯃꯌꯥꯝꯅ ꯁꯞꯄꯣꯔꯠ ꯇꯧꯕꯤꯔꯒ ꯑꯩꯅ ꯈꯤꯇꯪ ꯀꯥꯟꯅꯕ ꯐꯪꯒꯗ꯭ꯔꯥ ꯍꯥꯏꯅ ꯑꯗꯨꯝ ꯊꯥꯔꯦ ꯇꯨꯝꯈ꯭ꯔꯤꯉꯩꯗ ꯊꯕꯛꯇꯤ ꯂꯣꯏꯕ ꯅꯥꯏꯗꯦꯗ ꯅꯨꯄꯤ ꯑꯣꯏꯕꯒꯤ ꯊꯕꯛꯁꯦ ꯂꯩꯁꯥꯕꯤꯅꯤ ꯃꯌꯨꯝ ꯄꯥꯜꯂꯕꯅꯤ ꯂꯩꯁꯥꯕꯤꯅꯤ ꯃꯌꯨꯝ ꯄꯥꯜꯂꯕꯤꯅꯤ ꯆꯨꯝꯃꯤ ꯆꯨꯝꯃꯤ ꯂꯩꯁꯥꯕꯤꯅꯤ ꯃꯌꯨꯝ ꯄꯥꯜꯂꯕꯤꯅꯤ ꯍꯅꯨꯕꯤꯅꯤ ꯍꯥꯏꯔꯣ ꯊꯣꯛꯏꯕ ꯍꯩꯈ꯭ꯔꯖꯥꯠꯅꯤ ꯅꯪꯁꯨ ꯋꯥ ꯉꯥꯡꯕꯗꯤ ꯍꯥꯏꯕ ꯑꯩꯕꯨꯔꯣ ꯊꯣꯏꯕꯁꯤꯅ ꯑꯃꯨꯛ ꯍꯩ ꯍꯥꯏ ꯑꯃꯨꯛ ꯍꯩꯇꯦ ꯑꯃꯨꯛ ꯍꯥꯏ ꯇꯧꯋꯤꯕ 2 ꯂꯥꯏꯛꯁ ꯈꯛ ꯐꯪꯖꯔꯦ ꯊꯦꯡꯛ ꯌꯨ ꯁꯣ ꯃꯆ 2 ꯂꯥꯏꯛ ꯇꯧꯕꯤꯔꯛꯄꯒꯤ ꯑꯩꯁꯨ ꯑꯗꯨꯝ ꯉꯥꯏꯍꯥꯛ ꯐꯝꯈꯤꯒꯦ ꯍꯥꯏꯗꯤ ꯊꯕꯛ ꯁꯨꯅ ꯆꯠꯅꯅꯤ ꯅꯠꯇꯦ ꯃꯤ ꯍꯥꯏꯕ ꯑꯣꯀꯦ ꯑꯣꯀꯦ ꯈꯪꯗꯦꯗ ꯊꯣꯏꯕ ꯀꯩ ꯃꯊꯦꯜ ꯆꯥꯔꯛꯀꯦ
ꯊꯣꯏꯕ ꯆꯥꯛ ꯆꯥꯔꯕꯣ? ꯀꯩ ꯏꯟꯖꯥꯡ ꯆꯥꯔꯛꯀꯦ? ꯅꯨꯄꯤꯒꯤ ꯊꯕꯛꯁꯦ ꯂꯣꯏꯕ ꯅꯥꯏꯗꯦ. ꯏꯊꯟ ꯇꯜꯂꯦꯕ. ꯏꯊꯟ ꯇꯜꯂꯦꯕ. ꯀꯩꯒꯤ ꯏꯊꯟ ꯇꯜꯂꯤꯕ? ꯃꯌꯥꯝ ꯀꯅꯥ ꯀꯅꯥꯅꯣ ꯋꯥꯔꯤ ꯁꯥꯟꯅꯁꯤ. ꯂꯥꯏꯛ ꯇꯧꯁꯟꯕꯤꯌꯣ, ꯋꯥꯔꯤ ꯁꯥꯟꯅꯁꯤ. ꯊꯣꯏꯕꯁꯦ ꯏꯇꯟ ꯇꯜꯂꯦ. ꯃꯤ ꯑꯇꯩ ꯑꯇꯣꯞꯄ ꯆꯪꯉꯗꯤ ꯈꯔꯁꯨ ꯃꯥ ꯅꯨꯡꯉꯥꯏꯒꯗꯕ. ꯀꯥꯎꯗꯦ ꯐ꯭ꯔꯦꯟꯁꯤꯞ ꯑꯣꯏꯁꯤꯀꯣ ꯍꯥꯏꯕ. ꯊꯦꯡꯀ꯭ꯌꯨ. ꯊꯣꯏꯕꯅ ꯆꯤꯀꯦꯟ ꯊꯣꯡꯕ ꯆꯥꯔꯦ ꯍꯥꯏꯕ. ꯆꯥꯎ. ꯑꯩꯗꯤ ꯆꯥꯖꯗꯦ. ꯃꯌꯥꯝ ꯋꯥꯔꯤ ꯁꯥꯟꯅꯁꯦ. ꯀꯃꯦꯟ ꯏꯕꯤꯔꯛꯎ. ꯊꯦꯡꯀ꯭ꯌꯨ ꯁꯣ ꯃꯁ. ꯊꯣꯏꯕ ꯊꯦꯡꯀ꯭ꯌꯨ ꯑꯥꯔꯇꯤꯁꯤ ꯏꯕꯨꯡ ꯅꯆꯟꯒꯤ ꯁꯞꯄꯣꯔꯠ ꯇꯧꯕꯤꯔꯛꯄꯒꯤ ꯊꯦꯡꯀ꯭ꯌꯨ. ꯑꯩꯅ ꯁꯨꯃꯥꯏꯅ ꯊꯥꯏꯁꯦ ꯀꯩꯅꯣ, ꯃꯤ ꯂꯥꯛꯇ꯭ꯔꯒꯗꯤ ꯍꯧꯒꯠꯂ ꯊꯕꯛ ꯁꯨꯝ ꯁꯨꯗꯣꯏꯕ. ꯂꯥꯛꯑꯒꯅ ꯉꯥꯏꯍꯥꯛ ꯁꯨꯝ ꯐꯝꯃꯦ. ꯂꯥꯛꯇ꯭ꯔꯒꯗꯤ ꯀꯣꯏꯆꯦꯟ ꯆꯦꯟꯅ ꯁꯨꯝ ꯊꯕꯛ ꯂꯣꯏꯁꯤꯟꯗꯣꯏꯅꯤ. ꯕꯤꯅꯌꯥ ꯆꯥ ꯂꯣꯜꯂꯛꯎ ꯍꯥꯏꯕ. ꯂꯣꯜꯂꯛꯀꯦ. ꯆꯥ ꯂꯣꯜꯂꯛꯀꯦꯀꯣ. ꯀꯩꯒ ꯊꯛꯀꯅꯤ? ꯐꯦꯁ ꯎꯠꯄꯤꯔꯒ ꯎꯕ ꯄ꯭ꯂꯤꯖ ꯍꯥꯏꯕ. ꯍꯣꯏ ꯅꯣꯡꯃ ꯎꯠꯆꯔꯛꯀꯦ. ꯊꯣꯏꯕ ꯆꯥ ꯀꯩꯒ ꯊꯛꯇꯣꯏꯅꯣ? ꯑꯩꯁꯦ ꯃꯌꯥꯝ ꯑꯗꯨꯃꯥꯏꯅ ꯀꯩꯅꯣ ꯑꯦꯜꯕꯤ ꯊꯥꯔꯤꯃꯤ ꯍꯥꯏꯅ ꯃꯇꯝ ꯁꯪꯉꯒ ꯊꯥꯕ ꯅꯠꯇꯕꯅꯦ. ꯊꯕꯛꯁꯦ ꯁꯨꯅ ꯑꯗꯨꯝ ꯊꯥꯕ. ꯃꯤꯁꯨ ꯂꯥꯛꯇꯕꯅꯤꯅ. ꯃꯨꯔꯤꯒꯨꯝꯕ ꯂꯩꯔꯗꯤ ꯌꯥꯏ. ꯃꯨꯔꯤ ꯂꯩ. ꯃꯤꯁꯨ ꯑꯩꯉꯣꯟꯗ ꯀꯌꯥ ꯁꯞꯄꯣꯔꯠꯁꯦ ꯂꯥꯛꯄ ꯅꯠꯇꯕ, ꯀꯅꯥꯝꯐꯥꯎ ꯂꯥꯛꯇꯕꯒꯁꯨ ꯌꯥꯎꯔꯦꯕ ꯑꯩꯒꯤ ꯑꯦꯜꯕꯤꯁꯦ. ꯑꯗꯨꯅ ꯑꯩꯅ ꯁꯨꯃꯥꯏꯅ ꯁꯨꯝ ꯊꯝꯃꯒ ꯊꯕꯛ ꯁꯨꯅ ꯆꯠꯅ ꯑꯗꯨꯝ ꯊꯥꯖꯟꯕ. ꯐꯤꯃꯨꯛ ꯂꯧꯁꯜꯂꯨ, ꯋꯥꯏꯃꯨꯛ ꯁꯤꯠꯆꯟ, ꯑꯗꯩꯗꯤ ꯀꯣꯜ ꯂꯤꯛꯃꯨꯛ ꯂꯣꯏꯁꯟ, ꯑꯗꯨꯃꯥꯏꯅ ꯇꯧꯅꯅꯦ. ꯑꯉꯥꯡ ꯍꯧꯒꯠꯂꯛꯀꯅꯤ, ꯑꯉꯥꯡꯃꯨꯛ ꯄꯝꯁꯤꯜꯂꯅꯤꯀꯣ. ꯑꯗꯨꯃꯥꯏꯅ ꯊꯥꯕ ꯑꯦꯜꯕꯤꯅꯦ ꯑꯩꯒꯤ ꯑꯦꯜꯕꯤꯁꯦ. ꯃꯌꯥꯝ ꯁꯞꯄꯣꯔꯠ ꯇꯧꯕꯤꯌꯨ. ꯃꯤ ꯀꯃꯥꯏꯅ ꯄꯨꯡ 2ꯒ ꯊꯥꯔꯤꯅꯣ? ꯑꯩꯗꯤ ꯑꯉꯛꯄꯅꯤ. ꯑꯩꯗꯤ ꯄꯨꯡ 1 ꯐꯥꯎꯅ ꯑꯗꯨꯝ ꯋꯥꯅꯒ ꯐꯍꯜꯂꯤꯀꯣ. ꯁꯤꯒ ꯑꯃꯨꯛ ꯀꯩꯅꯣꯁꯤꯅ ꯀꯛꯊꯠꯄꯤꯔꯤꯃꯤ ꯑꯩꯒꯤ ꯈꯇꯪ ꯊꯕꯛ ꯑꯁꯨꯃꯟꯁꯦ. ꯑꯩꯅ ꯁꯨꯔꯤ ꯊꯕꯛꯁꯤꯒꯤ ꯑꯁꯨꯃꯟꯁꯦ ꯑꯃꯨꯛ ꯀꯛꯊꯠꯄꯤꯔꯤꯃꯤ ꯃꯣꯏꯅ. ꯕꯤꯅꯌꯥ ꯃꯔꯛꯇ ꯃꯁꯛ ꯁꯨꯝ ꯎꯠꯂꯣ. ꯃꯌꯥꯝꯅ ꯄꯨꯛꯅꯤꯡꯁꯨ ꯆꯤꯡꯁꯟꯕꯤꯌꯨ ꯍꯥꯏꯕ. ꯃꯌꯥꯝꯒꯤ ꯄꯨꯛꯅꯤꯡꯁꯨ ꯍꯣꯏ ꯌꯦꯡꯒꯦ. ꯑꯩꯁꯦ ꯃꯇꯝꯁꯦ ꯁꯨꯡꯁꯪ ꯁꯪꯗꯕꯁꯤꯒꯅꯦ. ꯍꯣꯏ. ꯊꯦꯡꯀ꯭ꯌꯨ. ꯇ꯭ꯔꯥꯏ ꯇꯧꯖꯒꯦ. Three likes ꯁꯨꯈ꯭ꯔꯦ. ꯀꯅꯥ ꯇꯧꯕꯤꯔꯛꯏꯅꯣ ꯈꯪꯗꯦ. ꯊꯦꯡꯀ꯭ꯌꯨ ꯁꯣ ꯃꯁ. 3 like. 1 2 3 ꯌꯧꯈ꯭ꯔꯦ. ꯃꯌꯥꯝ ꯊꯦꯡꯀ꯭ꯌꯨ. ꯂꯥꯏꯛ 3ꯈꯛ ꯇꯧꯕꯤꯔꯛꯄꯒꯤ ꯊꯦꯡꯀ꯭ꯌꯨ. ꯂꯩꯅꯥ ꯂꯥꯛꯑꯦꯗꯣ. ꯏꯁꯩ ꯁꯛꯂꯣ ꯏꯅꯝꯃ. ꯂꯩꯅꯥꯗꯤ ꯏꯁꯩ ꯇꯥꯕ ꯂꯥꯛꯏ ꯃꯤꯁꯦ. ꯂꯩꯅꯥ ꯏꯁꯩ ꯇꯥꯕ ꯂꯥꯛꯑꯦ. ꯊꯣꯏꯕꯅ ꯇꯕ꯭ꯂꯥ ꯌꯩꯔꯅꯤ, ꯂꯩꯅꯥꯅ ꯍꯥꯔꯃꯣꯅꯤꯌꯝ ꯈꯣꯡꯉꯛꯑꯅꯤ, ꯑꯗꯩ ꯑꯩꯅ ꯏꯁꯩ ꯁꯛꯇꯣꯏꯕ. ꯏꯁꯩ ꯄ꯭ꯔꯣꯒꯥꯝ ꯍꯧꯔꯁꯤꯔꯣ? ꯋꯥꯏ ꯇꯤꯅꯒ ꯈꯔ ꯀꯛꯄꯅꯦ ꯑꯩꯉꯣꯟꯗ. ꯏꯁꯩ ꯑꯃꯨꯛ ꯌꯥꯎꯁꯟꯗꯅ ꯄꯪꯀꯛꯇ ꯀꯛꯑꯕ ꯈꯪꯗꯦꯕꯣ. ꯃꯆꯥ ꯊꯥꯡꯒꯠꯄꯒꯗꯣ 100ꯃꯨꯛꯀ ꯀꯛꯊꯠꯂꯤꯕꯣ ꯃꯤ ꯀꯩꯅꯣꯁꯦ ꯑꯖꯦꯡꯕꯗꯣ, ꯑꯇꯦꯟꯕ ꯊꯥꯡꯒꯠꯄꯗꯣ. ꯑꯗꯨꯒꯗꯣꯅꯦ ꯃꯤ ꯑꯖꯦꯡꯕꯁꯦ 100ꯀ ꯀꯛꯊꯠꯂꯤꯅꯦ. ꯀꯔꯤ ꯏꯁꯩ ꯁꯛꯎꯒꯦ ꯃꯥꯡꯗ ꯐꯝꯂꯤꯕꯤ ꯁꯛꯈꯪꯗꯕꯤ. ꯂꯩꯅꯥ ꯀꯩ ꯏꯟꯖꯥꯡ ꯆꯥꯔꯛꯀꯦ? ꯂꯩꯅꯥ ꯀꯩ ꯃꯊꯦꯜ ꯆꯥꯔꯛꯀꯦ? ꯀꯔꯤ ꯏꯁꯩ ꯁꯛꯎꯒꯦ ꯇꯔꯥꯝꯅ
ꯊꯝꯅꯥ ꯊꯝꯅꯥ ꯊꯝꯕꯧ ꯊꯝꯅꯥ ꯂꯛꯇ ꯂꯩꯅꯥꯒꯤ ꯏꯁꯩꯁꯤꯡꯁꯦ ꯌꯥꯝꯅ ꯅꯨꯡꯉꯥꯏꯕ ꯉꯥꯛꯇ ꯏꯔꯩꯀꯣ ꯊꯝꯅꯥ ꯊꯝꯕꯧ ꯁꯛꯎꯒ ꯍꯥꯏꯒꯠꯂꯛꯏꯕ ꯂꯩꯅꯥꯁꯤꯅ ꯇꯧꯔꯤꯁꯦ ꯂꯩꯅꯥꯅꯁꯨ ꯏꯁꯩ ꯁꯛꯑꯝꯒꯅꯤ ꯑꯩ ꯈꯟꯖꯕꯗ ꯏꯁꯩ ꯌꯥꯝ ꯍꯩꯔꯝꯒꯅꯤ ꯊꯝꯅꯥ ꯊꯝꯕꯧ ꯊꯝꯅꯥ ꯂꯛꯇ ꯊꯥꯗꯣꯛꯄ ꯁꯥꯃꯨꯒꯨꯝ ꯅꯤꯡꯇꯝꯅꯒ ꯁꯛꯂꯧ ꯍꯥꯏꯒꯠꯂꯛꯏꯁꯤꯔꯕ ꯑꯩꯅ ꯏꯁꯩꯒ ꯍꯩꯇꯕꯅꯦ ꯏꯁꯩꯗꯣ ꯑꯃꯨꯛ ꯉꯪꯁꯜꯂꯨꯔꯒ ꯂꯣꯏꯅ ꯆꯦꯡꯉꯗꯤ ꯇꯣꯛꯑꯦꯅꯦ ꯂꯩꯅꯥ ꯁꯟ ꯊꯧꯔꯤ ꯇꯠꯂꯦ ꯑꯗꯨꯃꯥꯏꯅ ꯐ꯭ꯔꯦꯟꯒꯤ ꯚꯣꯏꯁꯁꯦ ꯐꯖꯩꯅꯦꯕ ꯚꯣꯀꯦꯜꯁꯦ ꯐꯖꯩꯅꯦ ꯊꯦꯡꯀ꯭ꯌꯨ ꯊꯦꯡꯀ꯭ꯌꯨ ꯚꯣꯀꯦꯜ ꯐꯖꯩ ꯍꯥꯏꯕꯤꯔꯛꯄꯒꯤ ꯊꯦꯡꯀ꯭ꯌꯨ ꯁꯣ ꯃꯁ ꯏꯁꯩ ꯈꯟꯕ ꯂꯥꯛꯅꯔꯤꯁꯤꯕ ꯏꯁꯩ ꯄ꯭ꯔꯣꯒꯥꯝꯅꯤ ꯑꯩꯈꯣꯏꯒꯤꯁꯦ ꯊꯝꯅꯥ ꯊꯝꯕꯧꯒ ꯁꯛꯎ ꯍꯥꯏꯒꯠꯂꯦ ꯑꯩꯈꯣꯏ ꯂꯩꯅꯥꯁꯤꯅ ꯄ꯭ꯔꯥꯅ ꯔꯥꯙꯦ ꯁꯛꯎ ꯅꯨꯡꯉꯥꯏꯔꯦꯅꯦ ꯇꯧꯔꯤꯁꯦ ꯀꯩꯅꯣꯅꯦ ꯂꯩꯅꯥ ꯅꯪꯕꯨꯅꯦ ꯄ꯭ꯔꯥꯅ ꯔꯥꯙꯦꯒ ꯁꯛꯎ ꯍꯥꯏꯒꯠꯂꯦꯅꯦ ꯀꯩꯅꯣꯅꯦ ꯄ꯭ꯔꯥꯅ ꯔꯥꯙꯦ ꯍꯥꯏꯁꯤꯕꯨ ꯑꯩ ꯈꯪꯗꯦꯅꯦ ꯐꯖꯅ ꯏꯁꯩ ꯍꯩꯕꯗꯤ ꯊꯣꯏꯕꯒ ꯂꯩꯅꯥꯒꯅ ꯍꯦꯜꯂꯤ ꯑꯗꯨꯒ ꯁꯛꯎꯅ ꯑꯩꯉꯣꯝꯗ ꯇꯝꯃ ꯍꯥꯏꯕ ꯅꯣꯏꯁꯨ ꯈꯔ ꯁꯛꯂꯧꯑꯕ ꯅꯣꯏꯁꯨ ꯑꯦꯜꯕꯤꯗꯣ ꯊꯥꯔꯛꯎ ꯏꯁꯩꯗꯣ ꯈꯔ ꯇꯥꯒꯦ ꯏꯁꯩ ꯍꯩꯕꯗꯤ ꯅꯣꯏꯅ ꯍꯦꯜꯂꯦꯕ ꯏꯔꯩꯁꯦ ꯊꯝꯅꯥ ꯊꯝꯕꯧ ꯍꯥꯏꯕ꯭ꯔꯥ ꯊꯝꯕꯥꯜ ꯊꯝꯕꯧ ꯍꯥꯏꯗ꯭ꯔꯥ ꯂꯩꯅꯥ ꯊꯣꯏꯕ ꯃꯨꯔꯤ ꯂꯩ ꯆꯠꯈ꯭ꯔꯤ ꯃꯥꯅꯦ ꯆꯥ ꯊꯛꯅꯕꯒꯤ ꯂꯩꯅꯥꯗ ꯀꯩ ꯍꯤꯟꯖꯥꯡ ꯆꯥꯔꯛꯀꯦ ꯉꯁꯤꯗꯤ ꯁꯥꯕꯁꯦ ꯈꯔ ꯐꯩꯀꯣ ꯅꯣꯡꯁꯦ ꯈꯔꯁꯨ ꯆꯨꯈꯔꯦ ꯍꯧꯖꯤꯛ ꯂꯩꯅꯥꯅ ꯏꯅꯝꯃ ꯍꯩꯇꯦ ꯈꯨꯟꯁꯨ ꯌꯥꯗꯦ ꯁꯟ ꯆꯪꯉꯅꯦꯕ ꯈꯣꯟꯁꯨ ꯌꯥꯗꯦ ꯈꯣꯟꯁꯨ ꯌꯥꯗꯦ ꯁꯟ ꯆꯦꯟꯒꯅꯤ ꯏꯅꯝꯃ ꯍꯩꯇꯦ ꯈꯣꯟꯁꯨ ꯌꯥꯗꯦ ꯁꯟ ꯆꯦꯟꯒꯅꯤ ꯑꯩꯅ ꯁꯛꯄꯗꯁꯨ ꯆꯦꯟꯈ꯭ꯔꯗꯤ ꯀꯝꯗꯧꯅꯤ ꯂꯩꯅꯥ ꯕꯦꯔꯤ ꯏꯔꯣꯟꯕ ꯍꯥꯎꯔꯝꯒꯅꯤ ꯕꯦꯔꯤ ꯏꯔꯣꯟꯕ ꯆꯥꯕ ꯍꯥꯎꯕ꯭ꯔꯣ ꯂꯩꯅꯥ ꯂꯩꯅꯥꯅ ꯊꯝꯕꯥꯜ ꯊꯝꯕꯧ ꯊꯝꯅꯥ ꯂꯛꯇ ꯁꯛꯎ ꯍꯥꯏꯕ ꯊꯝꯕꯥꯜ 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 ꯊꯝꯕꯧ ꯊꯝꯅꯥ ꯂꯛꯇ ꯊꯥꯗꯣꯛꯄ ꯁꯥꯃꯨꯒꯨꯝ ꯅꯤꯡꯇꯝꯅ ꯍꯥꯏꯗꯨꯔꯣ ꯂꯩꯅꯥ ꯀꯣꯏꯅ ꯆꯦꯜꯂꯤ ꯀꯣꯏꯅ ꯇꯥꯜꯂꯤꯗꯣ ꯑꯗꯨꯔꯣ ꯂꯩꯅꯥ ꯂꯩꯅꯥꯁꯤ ꯏꯁꯩ ꯁꯛꯄ ꯏꯁꯩ ꯇꯥꯕꯩꯇꯅꯤ ꯃꯥ ꯂꯥꯛꯏꯁꯦ ꯑꯩꯉꯣꯟꯗ ꯏꯁꯩ ꯁꯛꯍꯟꯕ ꯂꯥꯛꯏꯅꯤ ꯂꯩꯅꯥꯁꯦ ꯀꯣꯏꯅ ꯆꯦꯜꯂꯤ ꯀꯣꯏꯅ ꯇꯥꯜꯂꯤ ꯑꯗꯨꯒꯩꯗꯤ ꯇꯩꯔꯤ ꯑꯕꯦꯔ ꯍꯥꯏꯕ꯭ꯔꯥ ꯃꯄꯣꯛ ꯃꯄꯣꯛ ꯈꯨꯗꯤꯡꯗ ꯂꯩꯅꯥꯁꯦ ꯗꯣꯟꯗꯣꯛꯄ ꯏꯁꯩ ꯏꯔꯩꯀꯣ ꯃꯄꯣꯛ ꯃꯄꯣꯛ ꯈꯨꯗꯤꯡꯗ ꯃꯄꯣꯛ ꯃꯄꯣꯛ ꯈꯨꯗꯤꯡꯗ ꯍꯥꯏꯗꯨꯔꯣ ꯀꯞꯄꯦ ꯀꯔꯤꯔꯤꯔꯤ ꯍꯥꯏꯕ ꯅꯪ ꯀꯞꯀꯦ ꯍꯥꯏꯔꯣ ꯑꯩꯅ ꯏꯁꯩ ꯁꯛꯑꯒ ꯁꯥꯁꯅꯨ ꯐꯧꯔꯔꯣꯏ ꯍꯧꯖꯤꯛꯄꯨ ꯐꯤ ꯐꯧꯈꯤꯗ꯭ꯔꯣ ꯀꯩ ꯍꯥꯏꯕ
ꯍꯧꯖꯤꯛ ꯐꯤ ꯐꯧꯔꯨꯗ꯭ꯔꯣ ꯑꯃꯨꯛ ꯂꯧꯁꯟ ꯃꯇꯝ ꯌꯧꯔꯅꯤ ꯐꯧꯔꯔꯣꯏ ꯀꯥꯊꯣꯛꯀ ꯀꯥꯁꯤꯟꯒꯗ ꯀꯂꯥꯛ ꯇꯦꯛ ꯇꯩ ꯇꯧꯏ ꯀꯅꯥꯒꯤ ꯋꯥꯈꯜꯗ ꯀꯔꯤꯕꯨ ꯈꯟꯗꯨꯅ ꯍꯤꯡꯂꯨꯈꯤꯅꯤ ꯑꯩꯅ ꯅꯤꯡꯕ ꯑꯩꯒꯤ ꯄꯨꯟꯁꯤ ꯆꯨꯝꯕ꯭ꯔꯥ ꯑꯩꯒꯤ ꯏꯁꯩꯁꯦ ꯊꯣꯏꯕ ꯀꯅꯥꯅꯣꯝꯗ ꯀꯣꯏꯕ ꯆꯠꯈꯔꯦ ꯊꯣꯏꯕ ꯀꯀꯣꯏ ꯆꯠꯈꯔꯦ ꯀꯅꯥꯒꯤ ꯋꯥꯈꯜꯗ ꯆꯨꯝꯕ꯭ꯔꯣ ꯂꯩꯅꯥ ꯀꯅꯥꯒꯤ ꯋꯥꯈꯜꯗ ꯑꯩ ꯐꯝꯈꯤꯁꯤꯒꯦ ꯂꯩꯅꯥ ꯂꯩꯔꯤ ꯍꯥꯏꯅ ꯐꯝꯈꯤꯗꯣꯏꯅꯤꯀꯣ ꯂꯩꯅꯥ ꯂꯩꯅꯥ ꯋꯥꯈꯜ ꯀꯌꯥ ꯋꯥꯎ ꯃꯩ ꯇꯥꯔꯦ ꯏꯁꯩꯁꯦ ꯍꯥꯏꯕ ꯑꯗꯨꯅꯤ ꯀꯅꯥꯒꯤ ꯋꯥꯈꯜꯗ ꯐꯝꯗꯣꯏꯅꯣ ꯑꯩꯅ ꯀꯅꯥꯒꯤ ꯋꯥꯈꯜꯗ ꯀꯔꯤꯕꯨ ꯈꯟꯗꯨꯅ ꯍꯤꯡꯂꯨꯈꯤꯅꯤ ꯑꯩꯅ ꯅꯤꯡꯕ ꯑꯩꯒꯤ ꯄꯨꯟꯁꯤ ꯍꯥꯏꯕ ꯏꯁꯩ ꯃꯌꯦꯛꯀ ꯆꯨꯝꯃꯤꯔ ꯂꯥꯜꯂꯤꯔ ꯈꯪꯗꯦꯗ ꯁꯨꯝ ꯄꯪꯁꯛꯀ ꯁꯛꯆꯜꯂꯤꯃꯤꯗ ꯏꯁꯩ ꯃꯌꯦꯛꯀꯁꯤꯗꯤ ꯂꯥꯜꯂꯤꯔ ꯆꯨꯝꯃꯤꯔꯒ ꯈꯪꯗꯦꯕ ꯑꯍꯤꯡ ꯀꯌꯥ ꯇꯤꯡ ꯇꯤꯡꯁꯤꯅ ꯃꯌꯥꯝ ꯂꯥꯛꯈ꯭ꯔꯦ ꯃꯦꯁꯦꯖꯁꯤꯅ ꯑꯃ ꯃꯥꯅꯤ ꯏꯅꯝꯃ ꯆꯨꯝꯕ꯭ꯔꯣ ꯂꯩꯅꯥꯒꯤ ꯏꯁꯩꯁꯦ ꯂꯩꯅꯥꯅ ꯑꯩꯕꯨ ꯁꯪꯕꯤꯔꯤ ꯊꯣꯏꯕ ꯃꯤ ꯈꯣꯝꯕ ꯆꯠꯈ꯭ꯔꯤ ꯀꯔꯤꯅꯣ ꯃꯦꯁꯦꯖꯁꯦ ꯄꯪꯂꯥꯛꯇ ꯂꯥꯛꯏꯌꯦ ꯊꯣꯏꯕ ꯃꯤ ꯈꯣꯝꯕ ꯆꯠꯈ꯭ꯔꯤ ꯏꯕꯨꯡ ꯑꯃꯈꯛ ꯁꯞꯄꯣꯔꯠ ꯇꯧꯕ ꯂꯥꯛꯄꯤꯔꯝꯕꯗꯨꯁꯨ ꯀꯦ ꯑꯥꯔ ꯇꯤ ꯁꯤꯗ ꯀꯩꯅꯣ ꯆꯠꯈ꯭ꯔ ꯃꯥꯜꯂꯦ ꯅꯨꯡꯁꯤꯕꯤ ꯂꯩꯅꯥꯅ ꯑꯩꯕꯨ ꯁꯪꯕꯤꯔꯤ ꯂꯩꯅꯥ ꯂꯛꯇ ꯍꯣ ꯂꯩꯅꯥ ꯂꯛꯇ ꯂꯩꯅꯥ ꯂꯛꯇ ꯂꯣꯠꯇꯨꯅ ꯄꯣꯝꯖꯔꯤꯕꯤ ꯑꯩꯕꯨ ꯑꯗꯩꯗꯤ ꯁꯥꯠꯂꯣ ꯍꯥꯏꯕꯤꯔꯛꯀꯅꯨꯒ ꯍꯥꯏꯕꯅꯤ ꯀꯥꯎꯊꯣꯛꯈ꯭ꯔꯦꯅꯦ ꯂꯩꯅꯥ ꯂꯛꯇ ꯍꯣ ꯂꯩꯅꯥ ꯂꯛꯇ ꯂꯩꯅꯥ ꯂꯛꯇ ꯂꯣꯠꯇꯨꯅ ꯄꯣꯝꯖꯔꯤꯕꯤ ꯑꯩꯕꯨ ꯀꯩꯅꯣ ꯍꯥꯏꯗꯥꯏꯅꯦ ꯁꯥꯠꯂꯣ ꯂꯩꯔꯥꯡ ꯍꯥꯏꯕꯤꯔꯛꯀꯅꯨ ꯀꯥꯎꯊꯣꯛꯈ꯭ꯔꯦꯅꯦ ꯃꯧ ꯑꯣꯏꯔꯗꯤ ꯏꯁꯩꯒ ꯂꯣꯏ ꯀꯥꯎꯔꯦ ꯏꯕꯦꯝꯃ ꯏꯃꯨꯡ ꯃꯅꯨꯡꯒꯤ ꯅꯪꯅꯕ ꯑꯍꯜ ꯂꯃꯟꯒꯤ ꯅꯪꯅꯕ ꯂꯥꯏꯒꯤ ꯇꯧꯅꯕ ꯑꯉꯥꯡꯒꯤ ꯅꯪꯅꯕ ꯏꯄꯨꯔꯣꯏꯕꯒꯤ ꯊꯕꯛ ꯆꯠꯄ ꯅꯪꯅꯕ ꯆꯦꯟꯕꯗ ꯑꯁꯤꯒ ꯑꯃꯨꯛ ꯐꯝꯃꯤꯁꯤꯃꯨꯛ ꯊꯕꯛꯅꯤꯗꯣ ꯁꯤꯃꯨꯛ ꯌꯥꯎꯁꯜꯂꯛꯏꯅꯤꯗꯅ ꯀꯣꯛꯁꯦ ꯖꯥꯗ꯭ꯔꯦ ꯁꯣꯅꯣ ꯆꯨꯔꯦ ꯀꯩ ꯅꯨꯃꯤꯠꯅꯣ ꯍꯥꯏꯕꯒ ꯗꯤꯟ ꯕꯥꯔꯒ ꯀꯥꯎꯁꯜꯂꯛꯑꯕꯅꯤ ꯗꯤꯟ ꯕꯥꯔꯒ ꯀꯥꯎꯁꯜꯂꯛꯑꯦ পাগল পাগল আমি পাগল হৈছে পুষ্পা ꯃꯊꯛꯇꯁꯨ ꯂꯩꯕꯅꯦ ꯄꯨꯖꯟꯁꯅꯨ ꯀꯩꯗꯧꯔꯒꯦ ꯇꯥ ꯂꯩ পুষ্পা ও পুষ্পা উপরে আছে উপরে উপরে তিনটা আছে উপরে বুঝছো উপরে 5 লিটার বোতল তিনটা আছে এটা লইয়া যায় ভালো আছে ningsing mamiꯒꯤ LBꯗ ꯂꯥꯏꯔꯤꯛ ꯆꯪꯉꯤ ꯂꯩꯅꯥ ꯁꯪꯂꯤ ꯍꯥꯏꯅ ꯁꯛꯎ ꯍꯥꯏꯕ ꯑꯗꯨꯅꯤ ꯁꯪꯕꯤꯔꯤ ꯂꯩꯅꯥꯅ ningsing mamiꯒꯤ LBꯗ
Laina na sangli kanasu leite. Zabra. Ningsing Mami gi ilbida. Laina na sangli kanasu leite. Kanasu leite. Kanasu latte. Laina na aibu sangbiri. Sathare loinama thadok lamlaga thamlam le lainata sanghali aibu. Wow, inama haire. Thamlam le lainata sanghali aibu matam ngata. Ningsing Mami gi ilbida. Laina na sangli mathanta. Kananong kaksulay laina to sangba. Thank you. Kanano, welcome to Jari. Maisnam mi leho bani ba. Maisnam mi leho bani ba. Kano maisnam mi leho bani sa. Ngai khiga dara lagle rui daba mabu. Aina sajana sapai si do phajabro laina. Nangna haire me ba. Ningsing Mami gi ilbida laina na sangli haina saklaku wain. Mayam laina na haiba Ningsing Mami gi ilbida laina na sangli haina isai saklaku waye. Aina haiba haitaboi sajalla sa imi. Ningsing Mami gi ilbida laina na sangli mathanta. Thapakang sugi ya. Laina sangko. Kay haiba laina na haise thadok pinu laina nangbu haiba ba. Laina na phajaye. Thadok pinu laina nangbu. Sigabu ai face ka utlaga phammaga thajabro laina maina face ulo I chelaga mo wai chalui toiba khangda mathak to mu chengkhala nan phi lo chalui te ti sakhum da mu chen challi duni ni laga chapting jaga ni ating mom lit tho da nang sai dai ni suja chat kani suja chat kanai le ge mane chat pilo pige langa kanu jam nya taw ta jam phajate ko jam tam tam ngang chini ko aigi ilbise gyan men ta da bani atune saksa da bam su jaw ri ba ipuroi bagi seba taw ge maislam ilbi thai mi miam le hori hai ban ne ba o maislam bisharup tura hoida sak khai to ge saksa ba gi bo la nai de khoi mu Siga pira gaya aigi punsi karamba
ꯅꯪꯒꯤ ꯋꯥꯈꯜ ꯗꯨꯅꯤ ꯅꯃꯥ ꯑꯩꯁꯨ ꯈꯨꯜꯂꯛꯅꯤꯅ ꯃꯤ ꯂꯥꯛꯄ ꯑꯃ ꯍꯣꯠꯅꯕꯒ ꯆꯤꯜꯂꯤ ꯑꯦꯜꯕꯤ ꯌꯥꯎꯔꯤꯁꯦ ꯋꯥꯏꯑꯦꯕ ꯑꯗꯨꯅꯤ Masaya mo yung masaya ka sa ꯐꯂꯥꯏꯈꯔꯦ kayo na sa ꯄꯤꯔꯛꯀꯦ ꯉꯥꯛꯇ ꯁꯨꯝꯅ ꯈꯪꯗꯨꯅ ꯑꯩꯒꯤꯅꯤ ꯈꯟꯗꯨꯅ ꯂꯩꯅꯥꯃꯕꯨ ꯊꯝꯖꯔꯤ 이나다 tumna na po ta na ni kana kano anga wala ni ji nang tumma ko dera silangkan ko nang jitan ngre suba machi da hapa ko cha da no pige silangkan mo tadaw yese kaiba kandabini aise kaiba kandabini aise Laina nangsu sum thabak tawjauda sangdragadiko sangaga dum changobako sumang khuding mera wa saklabu wa saklake ngai ko ikaiba khangdabini aise nangi nungshi wakhalda nungshi kainum harun ka malamne adushu nangbu nungshibeni hojikti thadi da yung nga mo ka yung nga mo ka ꯍꯥꯝꯃꯤꯌꯦ ꯈꯅꯥꯎꯁꯦ ꯅꯨꯡꯉꯥꯏꯇꯦꯕ ꯂꯣꯛ ꯊꯨꯡꯕꯒꯤꯅꯦ ꯑꯔꯨꯝ ꯍꯧꯔꯨꯔꯦ ꯑꯔꯨꯝꯗꯤ ꯐꯔꯦ ꯍꯧꯖꯤꯛ ꯈꯅꯥꯎꯁꯦ ꯅꯨꯡꯉꯥꯏꯇꯦ ꯂꯣꯛ ꯇꯧꯔꯦ ꯁꯨꯃꯥꯡ ꯈꯨꯗꯤꯡ ꯃꯦꯔꯥꯋꯥ ꯊꯥꯡꯃꯩ ꯄꯔꯦꯡ ꯇꯤꯋꯥꯂꯤ ꯕꯥꯏꯂ ꯂꯤꯂꯥ ꯁꯟꯖꯦꯟꯕ ꯒꯣꯔꯚꯗꯣꯟꯕꯨ ꯈꯨꯔꯝꯕ Hari utan kangjing bahune. Oh, tan kang kay mino ne, kang jawab. Kamu na nang isip. Ano na ngayon? Lại na nang tahaw bra. Lại na nang tahaw bra si kana rin sa episode ka bu ni siya. Hangway nang isip duga hangway ay hangway. Baila lila sanjinba sa kaino na. Hari utan kangjingba hari koloy sunatha joyo joyo radhe gobindo radhe khanaw chen akat sei jam na nungai te sakpa lok thung bagi laina laina sina ai gon da sei chau ta ha da hei suai da bengom da thoibado kanaga ongna lei khano khang da cheng khare laina nai bu sangbiri nungai ta se phungkhai ma phajalak tawre karigi tambiri kubak pureye klep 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 karigi tambi banu shiba jauh traba Iya. outro ngasih rosa udah mana Ano na jauh dahil? Kumudik na ba? ai jat pura loi to ko ai na dang tawal siga phamma
ꯆꯥꯛ ꯆꯥꯐꯝꯁꯤꯒ ꯊꯥꯖꯟꯗꯅ ꯁꯤꯒꯕꯨ ꯑꯩ ꯁꯛ ꯎꯜꯂ ꯐꯝꯕ ꯆꯥꯕ꯭ꯔꯣ ꯑꯩꯒꯤ ꯏꯊꯧ ꯃꯌꯥꯝꯁꯦ ꯆꯥꯛ ꯃꯈꯥꯏꯗꯣꯡꯅ ꯄꯤꯖꯔꯦ ꯃꯤꯋꯥꯁꯨ ꯇꯥꯔꯦ ꯆꯥꯛ ꯊꯣꯡ ꯍꯩꯇꯦ ꯍꯥꯏꯅ ꯅꯨꯡꯁꯤꯔꯨꯕ 이랄 오이라다라 타자루바 아시기라 눈시루바 이랄 오이라다라 이따기이라 오이두나 ꯑꯩꯁꯦꯅꯦ ꯂꯩꯅ ꯏꯁꯩꯁꯦ ꯀꯕꯛ ꯀꯕꯛ ꯇꯝꯖꯔꯛꯏꯑꯕ ꯑꯗꯨꯗꯩꯗꯤ ꯀꯅꯥꯅꯣ ꯂꯥꯛꯄꯤꯁꯨ ꯂꯥꯏꯛ ꯇꯧꯁꯟꯕꯤꯔꯒꯣ ꯊꯦꯡꯀ꯭ꯌꯨ ꯊꯣꯛꯈ꯭ꯔꯦ ꯂꯥꯏꯛ ꯇꯧꯕꯤꯔꯝꯃꯨ ꯍꯥꯏꯕꯗꯨꯒ ꯊꯣꯛꯈ꯭ꯔꯦ ꯂꯩꯅ ꯌꯦꯡꯉꯨ ꯎꯔꯕ ꯍꯥꯏꯖꯔꯔꯣꯏꯗ ꯏꯅꯝꯃ ꯍꯧꯖꯤꯛ ꯁꯪꯕ ꯃꯤꯉꯣꯟꯗ ꯍꯥꯏꯔꯨꯀꯣ ꯑꯩꯈꯣꯏꯗꯤ ꯐꯥꯒꯤꯅꯤ ꯍꯥꯏꯅ ꯁꯨꯝ ꯈꯜꯂꯤ ꯍꯥꯏꯕ ꯍꯧꯖꯤꯛ ꯁꯪꯕ ꯃꯤꯉꯣꯟꯗ ꯍꯥꯏꯔꯨꯀꯣ ꯀꯩ ꯍꯥꯏꯅ ꯂꯩꯅ ꯅꯪ ꯍꯥꯏꯁꯦ ꯏꯅꯝꯃ ꯍꯧꯖꯤꯛ ꯁꯪꯕ ꯃꯤꯉꯣꯟꯗ ꯍꯥꯏꯔꯨꯀꯣ ꯑꯩꯈꯣꯏꯗꯤ ꯐꯥꯒꯤꯅꯤ ꯍꯥꯏꯅ ꯁꯨꯝ ꯈꯜꯂꯤ ꯍꯣꯏ ꯊꯦꯡꯀ꯭ꯌꯨ ꯆꯨꯝꯃꯤ ꯋꯥ ꯉꯥꯡꯕꯁꯦꯀꯣ ꯑꯩꯁꯦ ꯈꯔ ꯍꯩꯇꯕ ꯍꯥꯏꯗꯨꯅꯤꯀꯣ ꯂꯩꯅ ꯋꯥ ꯉꯥꯡꯕ ꯍꯥꯏꯁꯦ ꯋꯥ ꯉꯥꯡꯕꯁꯦ ꯌꯥꯝꯅ ꯂꯨꯏꯀꯣ ꯃꯌꯥꯝ ꯇꯤꯟꯅꯔꯒꯗꯤ ꯑꯗꯣ ꯆꯨꯝꯃꯤ ꯂꯩꯅ ꯊꯦꯡꯀ꯭ꯌꯨ ꯆꯥꯊꯣꯛꯑꯣꯏ ꯉꯥ ꯁꯛꯇꯥ ꯅꯨꯡꯁꯤꯗ꯭ꯔ ꯋꯥꯈꯜ ꯆꯣꯏꯗꯕꯤꯁꯦ ꯅꯨꯡꯁꯤꯕꯅꯤꯀꯣ ꯅꯨꯡꯁꯤꯗꯔ ꯋꯥꯈꯜ ꯆꯣꯏꯗꯕꯤꯁꯦ ꯎꯐꯨꯜ ꯇꯩꯔꯕꯤꯁꯦ ꯋꯥ ꯉꯥꯡꯕ ꯂꯨꯔꯦ ꯂꯨꯔꯦ ꯃꯥꯒꯤꯅꯤ ꯍꯥꯏꯕ ꯀꯅꯥ ꯂꯩꯖꯗ꯭ꯔꯕꯤ ꯁꯛꯂꯛꯑꯔꯣꯏꯗ ꯂꯩꯅꯥꯁꯨ ꯀꯞꯀꯅꯤ ꯑꯩꯁꯨ ꯀꯞꯀꯅꯤ ꯁꯤ ꯏꯁꯩꯁꯦꯀꯣ ꯂꯩꯅꯥ ꯁꯛꯑꯔꯣꯏꯒꯦ ꯑꯩꯒꯤ ꯀꯃꯦꯟꯁ ꯄꯥꯔꯛꯀꯅꯨ ꯍꯥꯏꯕ ꯍꯣꯏ ꯄꯥꯔꯔꯣꯏꯒꯦ ꯅꯪ ꯃꯃꯤꯡꯁꯦ ꯄꯜꯂꯛꯑꯔꯣꯏꯒꯦꯕꯀꯣ ꯀꯅꯥꯅꯣ ꯂꯥꯛꯄꯤꯔꯤꯁꯤꯕꯨ ꯁꯞꯄꯣꯔꯠ ꯇꯧꯕꯤꯕ ꯉꯥꯛꯇꯪ ꯀꯩꯅꯣꯝ ꯏꯁꯩ ꯑꯃꯒ ꯁꯛꯅꯤꯡꯉꯛꯄ ꯋꯥꯁꯦ ꯑꯩꯕꯨ ꯑꯝꯇꯪ ꯁꯞꯄꯣꯔꯠ ꯇꯧꯕꯤꯌꯨꯕ ꯍꯥꯏꯗꯨꯒ 피나비우 조론시바 너비가노 나에게 이라 피나비우 조론시바 따입을 입고 lalanda thawaiga hakcham kaina ramda hautabani lamai thamade su khong karino na khong lamai thawai na lai brada lamai thamai nga le di kari bakila to to ai nga si tajari wo cha kai yo tano le ai tajari lamai thawai na khak sen tar kinama oi ramani ne sakta je u da kai no mi ma le lamai mai go brada lamai thawai da shaitan da hainadra
ꯅꯣꯡꯃ ꯅꯤꯡꯊꯦꯝꯗꯣ ꯅꯨꯄꯤꯗꯨꯒꯤ ꯃꯃꯤꯡꯗꯣ ꯍꯥꯏꯔꯒ ꯑꯗꯨ ꯁꯪꯂꯨꯕꯗꯣ ꯇꯥꯜꯂꯛꯂꯒ ꯆꯝꯅ ꯐꯥꯒꯤ ꯁꯨꯝ ꯇꯧꯕꯅꯤ ꯃꯣꯏꯅ ꯐꯠꯇꯅ ꯈꯟꯕꯗꯣ ꯈꯪꯗ꯭ꯔꯣ ꯍꯥꯏꯕ ꯍꯣꯏꯅꯦ ꯆꯨꯝꯃꯤ ꯆꯨꯝꯃꯤ ꯀ꯭ꯂꯞ ꯀ꯭ꯂꯦꯞ ꯍꯥꯏꯔꯒ ꯑꯩ ꯅꯣꯛꯈ꯭ꯔꯦ ꯆꯝꯅ ꯐꯥꯒꯤ ꯁꯨꯝ ꯇꯧꯕꯅꯤ ꯃꯣꯏꯅ ꯆꯨꯝꯃꯤ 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 ꯋꯥ ꯉꯥꯡꯕ ꯌꯥꯝ ꯂꯨꯏꯀꯣ ꯍꯩꯇ꯭ꯔꯗꯤ ꯋꯥ ꯉꯥꯡꯕ ꯋꯥꯁꯦ ꯋꯥꯍꯩ ꯑꯃ ꯁꯣꯏꯕꯗ ꯌꯥꯝꯅ ꯀꯩꯅꯣꯅꯦꯕ ꯃꯣꯟꯁꯤꯀꯥꯗꯣ ꯁꯛꯎ ꯋꯥꯏꯌꯦ ꯇꯥꯏꯕꯪ ꯏꯄꯥꯂꯝꯅ ꯊꯋꯥꯏꯗ ꯍꯛꯆꯥꯡ ꯀꯥꯏꯅꯔꯝꯂ ꯑꯔꯣꯏꯕ ꯃꯇꯝ ꯌꯧꯔꯝꯂ ꯅꯪ ꯉꯁꯥꯏꯅ ꯁꯤꯜꯆꯔ ꯆꯠꯂꯁꯨ ꯍꯜꯂꯛꯑꯅꯤ ꯁꯤꯜꯆꯔ ꯆꯠꯇꯣꯔꯦ ꯍꯥꯏꯔꯤꯁꯦ ꯀꯨꯏꯔꯕꯅꯤ ꯉꯁꯥꯏ ꯆꯠꯂꯁꯨ ꯍꯜꯂꯛꯑꯅꯤ ꯍꯌꯦꯡ ꯄꯨꯡ ꯀꯌꯥꯗ ꯊꯥꯗꯣꯏꯅꯣ ꯑꯌꯨꯛꯇ ꯂꯩꯅꯥꯒ ꯑꯩꯒ ꯋꯥꯔꯦ ꯑꯩꯒꯤ ꯁꯤꯒꯨꯝꯕ ꯑꯦꯜꯕꯤ ꯑꯃꯐꯥꯎ ꯂꯩꯔꯝꯃꯣꯏꯀꯣ ꯂꯩꯅꯥ ꯑꯩꯁꯤꯕꯨ ꯃꯤꯒꯤꯗ ꯑꯝꯇ ꯆꯠꯇꯕ꯭ꯔꯥ ꯈꯪꯗ꯭ꯔꯦꯗ ꯇꯧꯔꯤꯁꯦ ꯂꯩꯕ꯭ꯔꯥ ꯑꯗꯨꯒ ꯏꯅꯝꯃ ꯇꯥꯍꯧꯗ꯭ꯔꯥ ꯑꯩꯉꯣꯟꯗ ꯉꯥꯡꯂꯛꯄꯗꯣ ꯁꯣꯁꯤꯌꯦꯜ ꯃꯦꯗꯤꯌꯥꯗ ꯑꯩꯗꯤ ꯑꯋꯥꯏ ꯑꯈꯨꯝ ꯇꯧꯗꯦ ꯏꯀꯥꯏꯖꯩ ꯍꯥꯏꯕ ꯀꯅꯥꯅ ꯉꯥꯡꯈꯤꯅꯣ ꯑꯩ ꯇꯥꯍꯧꯗ꯭ꯔꯦꯅꯦ ꯀꯅꯥꯒꯤ ꯑꯦꯜꯕꯤꯗꯅꯣ ꯂꯩꯅꯥ ꯀꯔꯝꯕ ꯀꯅꯥꯒꯤ ꯑꯩꯒꯤ ꯑꯦꯜꯕꯤꯗꯔ ꯀꯅꯥꯅ ꯉꯥꯡꯂꯛꯏꯅꯣ ꯍꯀꯥꯝ ꯆꯜꯂꯒ ꯑꯦꯜꯕꯤ ꯊꯥꯔꯤ ꯌꯥꯝꯅ ꯊꯥꯖꯅꯤꯡꯈ꯭ꯔꯕ ꯍꯥꯏꯗꯨꯅꯤꯀꯣ ꯑꯩꯁꯦ ꯂꯥꯛꯂꯔꯣꯏꯗꯕ ꯀꯅꯥꯕꯨ ꯉꯥꯏꯔꯤꯕꯅꯣ ꯅꯨꯡꯁꯤ ꯈꯪꯗꯕꯤꯅꯤ ꯍꯥꯏꯕꯤꯔꯦ ꯑꯩꯕꯨ ꯊꯃꯣꯏ ꯄꯥꯟꯗꯕꯤꯅꯤ ꯑꯗꯨꯅ ꯑꯩ ꯑꯦꯜꯕꯤ ꯀꯣꯏꯕꯒ ꯇꯟꯈ꯭ꯔꯦ ꯃꯣꯏꯗꯤ ꯃꯤ ꯈꯟꯕ ꯀꯤꯗꯦ ꯑꯩꯗꯤ ꯈꯟꯕ ꯏꯀꯥꯏꯖꯩ ꯍꯥꯏꯕ ꯑꯣ ꯁꯟꯗꯥꯒꯤ ꯑꯦꯜꯕꯤꯗꯔꯣ ꯑꯩꯅ ꯅꯨꯡꯁꯤ ꯈꯪꯗꯕꯤꯅꯤ ꯍꯥꯏꯕꯤꯔꯦ ꯑꯩꯕꯨ ꯃꯂꯥꯅ ꯃꯥꯒꯤ ꯑꯦꯜꯕꯤꯗ ꯂꯨꯝꯅ ꯇꯥꯕ ꯐꯕꯅꯤ ꯃꯣꯏꯁꯦ ꯀꯤꯖꯩ ꯍꯥꯏꯕ ꯃꯥꯒꯤ ꯑꯦꯜꯕꯤꯗ ꯂꯨꯝꯅ ꯇꯥꯕ ꯐꯕꯅꯤ ꯀꯤꯖꯩ ꯍꯥꯏꯕ ꯀꯅꯥꯅ ꯀꯅꯥꯒꯤ ꯋꯥꯔꯤ ꯂꯨꯝꯅꯕꯨ ꯇꯥꯔꯤꯅꯣ ꯑꯗꯨꯃꯥꯏꯅ ꯍꯥꯏꯕ꯭ꯔꯣ ꯈꯪꯗ꯭ꯔꯦꯗ ꯑꯩꯁꯨ ꯑꯩ ꯑꯉꯝꯕ ꯁꯨꯝ ꯃꯤꯒꯤ ꯈꯔ ꯌꯥꯎꯒꯅꯤ ꯑꯩꯉꯣꯟꯗ ꯑꯁꯤ ꯑꯩ ꯋꯥꯁꯦ ꯁꯨꯃꯥꯏꯅ ꯂꯥꯛꯇꯣꯔꯦꯗꯣ ꯍꯥꯏꯔꯔꯣꯏꯒꯦꯗ ꯊꯃꯣꯏ ꯄꯥꯟꯗꯕꯤꯅꯤ ꯀꯧꯕꯤꯔꯤ ꯅꯪꯅ ꯅꯨꯡꯁꯤ ꯈꯪꯗꯕꯤꯅꯤ ꯍꯥꯏꯕꯤꯔꯦ ꯑꯩꯕꯨ 10 PM ꯍꯥꯏꯕ ꯑꯣ 10 PMꯗ ꯑꯗꯨꯗꯤ ꯀꯅꯥꯒꯤꯗꯅꯣ ꯅꯨꯡꯁꯤ ꯈꯪꯗ꯭ꯔꯒꯕꯨ ꯊꯃꯣꯏ ꯁꯣꯛꯄꯔꯥ
ꯊꯃꯣꯏ ꯄꯥꯟꯗ꯭ꯔꯒ ꯀꯞꯄ ꯍꯩꯕꯔꯥ ꯅꯨꯡꯁꯤ ꯈꯪꯗ꯭ꯔꯒꯕꯨ ꯊꯃꯣꯏ ꯁꯣꯛꯄꯔꯥ ꯊꯃꯣꯏ ꯄꯥꯟꯗ꯭ꯔꯒꯕꯨ ꯀꯞꯄ ꯍꯩꯕꯔꯥ ꯍꯣꯡꯗꯕꯅꯤ ꯈꯪꯕꯤꯗꯕꯔꯥ ꯈꯪꯕꯤꯗꯕꯔꯥ ꯅꯨꯡꯁꯤ ꯈꯪꯗꯕꯤꯅꯤ ꯍꯥꯏꯕꯤꯔꯦ ꯑꯩꯕꯨ ꯊꯃꯣꯏ ꯄꯥꯟꯗꯕꯤ ꯑꯩꯒꯤ ꯐꯦꯁ ꯎꯠꯄꯤꯔꯛꯎ ꯀꯥꯏꯅ ꯃꯌꯥꯝꯅ ꯍꯥꯏꯕꯗꯣ ꯑꯩꯒꯤ ꯂꯧꯊꯣꯛꯆꯔꯒꯦꯗ ꯅꯨꯡꯁꯤ ꯈꯪꯗꯕꯤꯅꯤ ꯍꯥꯏꯕꯤꯔꯦ ꯑꯩꯕꯨ ꯊꯃꯣꯏ ꯄꯥꯟꯗꯕꯤꯅꯤ ꯀꯧꯕꯤꯔꯦ ꯅꯪꯅ ꯅꯨꯡꯁꯤ ꯈꯪꯗꯕꯤꯅꯤ ꯍꯥꯏꯕꯤꯔꯦ ꯑꯩꯕꯨ ꯅꯨꯡꯁꯤ ꯈꯪꯗ꯭ꯔꯒꯕꯨ ꯊꯃꯣꯏ ꯁꯣꯛꯄꯔꯥ ꯁꯤꯁꯨ ꯆꯨꯀꯞ ꯆꯥꯗꯦ ꯂꯧꯊꯣꯛꯑꯒꯦ ꯊꯃꯣꯏ ꯄꯥꯟꯗ꯭ꯔꯒꯕꯨ ꯀꯞꯄ ꯍꯩꯕꯔꯥ ꯍꯣꯡꯉꯝꯗꯕꯅꯤ ꯈꯪꯕꯤꯗꯕꯔꯥ ꯈꯪꯕꯤꯗꯕꯔꯥ ꯅꯨꯡꯁꯤ ꯈꯪꯗꯕꯤ ꯂꯥꯏꯒꯤ ꯏꯁꯩ ꯑꯣꯏꯅ ꯁꯛꯑꯁꯤ ॐ गण गणपते नमो नमः सुसिद्धिविनायक नमो नमः कोई मौन चादब एलबीनी सीसे आइना मीगै हौना चेनबै चेलिबा नत्रा लैना कोथों चादब एलबीने ॐ गण गणपते नमो नमः सुसिद्धिविनायक नमो नमः अष्टविनायक नमो नमः लैना नो खरे गणपति बप्पा मोरिया दुने मको कोथों चादब एलबीनी सीसे आइना चेलिबा लैना खुरमा ए जय जय ना जय गणपति बप्पा मोरिया मंगल मूर्ति मोरिया जेकुनो थबक तौबदा गणेश हाना खुरमो आये गणेश हाना पूजा तौगदबने लाइ पूजा अते अते जेकुनो लाइ पूजा तौद्रिङैदा गणेश हाना पूजा तौबा गणेश हाना खुरमो नुसिसिला या खंदैने मुका ओम गण गणपते नमो नमः सुसिद्धिविनायक नमो नमः अष्टविनायक नमो नमः गणपति बप्पा मोरिया लाइक मरी दी सुरे कनानो खंदेको मैम अगाउबीगी एसेस पाउडम लाइ जयफरे आई अगाउबीगी एलबी लाइ मी गई चेन रखंदे जयफरे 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 खुमन पुछीबना जयफरे मा खुमन हाइता खुमन लैनाना दूना फरे है दूनी लागे इसे सकना ले वारी से सुना निगा लेना 5 लाइक सुग्रेने थैंक यू गणपति बप्पा मोरिया 5 खक सुरे अखोय गणपति ना गणपति प्रभुना 5 लाइक खपी पिरे लैनाना दुगा वाइबा सिरा आरती मुझ बिहारी श्री गिरिधर कृष्ण इबुधौ पाखंबना जयफरे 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 इबुधौ पाखंबना जयफरे खुरम जय अपूपा टिंगबान जयफवा
ꯁꯨꯕ 이붕오나 사요 이세 작곡을 니의 수가 이붕오나 사요 리버 시드와 부름지 없고파 저기 색도 사게 하지 와이티나 까까삐 그럴까 자이파레 자이파레 부터 바흥나 자이파레 랭토 이파나 자이파레 자이파레 초라링기 상가이는다 봄니드 수바 앙오이나 사요르레 이쁘로이나 이거도 마징나 자이파레 이거도 당징나 자이파레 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 사요르레 이쁘로이나 kaidouni punsi aise sigada mapongni ko haki nokpa harauba nungaiba haraudo punsi se nongthangni nongthang aido achatpagi mahungi chattabagi mayonni amam sẽ làm đó các bạn sẽ cô sẽ làm giàu xuống áp yêu đâu ấy nè TV đó nè lại cái serial cái gì mà đất thằng này nè có phải mấy cái gì đó đâu bạc không bạc lãnh thổ cái sanam hay cái thằng nông khôn coi ba hàn thùng bata cái nó chính là đâu chính là bạc không bana giải phải đấy hana thungbaduga magi phambal pini kaina haibado adumaina ganesh ka kartik ka dasu oini laigi wari da tv da jingda si anga koni kamaina tawino khangdi koi meitei gi da wari lebdo adumaina tawi ganesh ka kaino da kartik ka da ibdo thangjingna jai phare aba kho koyu pari ani hana thung bờ y cha đơ y pa gi pham ba sin ge nung khung koyu pa ri ani mina nok tana sira ne khogi lb kutha se ai gi video wang brel na jai phare jai phare jai phare ipuruina piramba numin masing roida male ipagi ibu nusibani nongning naga loksanoi ipagi ibu nusibani ipagi phambal sinage nongkhong koyu pari ani ibdo puthibana jai phare ashumaina khoi meitei gi wari leiba dumaina ne ganesh ka kartik ka su asumai to na wari do ina kana ma serial langkata thingnai ibdo kori phabana jai phare aba jai phare kori phabana jai phare jinglai yo lai ning tho khoi yum lai yo lai rimbi na shu na sak jaba isai di
ꯍꯥꯏꯇꯥꯔꯦꯅꯦ ꯀꯩꯅꯣꯅꯦ ꯅꯁꯨꯅ ꯁꯥꯕ ꯖꯒꯣꯏꯗꯤ ꯂꯦꯝꯅꯗ ꯁꯥꯕ ꯅꯠꯇꯦꯗꯣ ꯃꯇꯝ ꯀꯌꯥ ꯂꯦꯜꯂꯤ ꯁꯔꯨ ꯏꯅꯝꯃ ꯍꯥꯏꯕ ꯑꯃ ꯁꯛꯂꯛꯀꯦ ꯉꯥꯏꯈꯣ ꯀꯪꯂꯩꯄꯥꯛꯒꯤ ꯃꯥꯅ ꯌꯥꯏꯐꯔꯦ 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 ꯂꯩꯅꯥꯅ ꯖꯩ ꯖꯩ ꯇꯧꯈ꯭ꯔꯦ ꯈꯨꯟꯖꯥꯎꯅꯕ ꯁꯥꯕꯅꯤ ꯂꯩꯆꯥꯎꯅꯕ ꯁꯥꯕꯅꯤ ꯃꯌꯥꯝ ꯁꯣꯏꯔꯥꯟ ꯌꯥꯎꯔꯁꯨ ꯉꯥꯛꯄꯤꯌꯨꯀꯣ ꯑꯩꯁꯦ ꯌꯥꯝꯅ ꯍꯩꯅꯒ ꯁꯩ ꯅꯠꯇꯦ ꯋꯥꯍꯩꯁꯦ ꯍꯥꯏꯒꯗꯕ ꯍꯥꯏꯔꯣꯏꯗꯕꯁꯨ ꯃꯌꯥꯝ ꯌꯥꯎꯔꯤꯀꯣ ꯎꯜꯇꯥ ꯄꯨꯜꯇꯥ ꯁꯛꯆꯟꯕ ꯏꯙꯧ ꯑꯁꯣꯏꯔꯥꯟ ꯌꯥꯎꯔꯁꯨ ꯉꯥꯛꯄꯤꯌꯨ ꯂꯥꯜꯂꯕ ꯀꯥꯗ ꯉꯥꯛꯄꯤꯌꯨ ꯌꯣꯜꯂꯕ ꯀꯥꯗ ꯀꯟꯕꯤꯌꯨ ꯀꯟꯕꯤꯌꯨꯗ ꯃꯤꯁꯤꯡꯁꯤꯅ ꯀꯌꯥꯝ ꯅꯣꯛꯉꯝꯒꯅꯤ ꯈꯪꯕ꯭ꯔꯥ ꯃꯃꯥꯡ ꯂꯩꯀꯥꯏ ꯊꯝꯕꯥꯜ ꯁꯥꯠꯂꯦ ꯈꯣꯏꯃꯨꯅ ꯏꯜꯂꯦ ꯈꯣꯏꯔꯥꯕ ꯁꯥꯕꯤ ꯂꯥꯎ ꯂꯥꯎ ꯆꯠꯁꯤ ꯂꯥꯎ ꯀꯜꯂꯛꯄ ꯌꯥꯝꯃꯤ ꯀꯟꯖꯥꯎꯕ ꯌꯥꯝꯃꯤ ꯃꯥꯡꯗ ꯊꯥꯔꯨ ꯂꯥꯎ ꯑꯃꯨꯛꯀ ꯍꯥꯏꯒꯦꯀꯣ ꯀꯜꯂꯛꯄ ꯌꯥꯝꯃꯤ ꯀꯟꯖꯥꯎꯕ ꯌꯥꯝꯃꯤ ꯃꯥꯡꯗ थारू लांशन बिगी लांजायदा मोनोनावारे पोथाबा इपामगी लमदम जेंगलोबदी इपांगी लमदम जेंगलोबदी नुंशिब मायगे तामखरी साबी इने मचा पामुबा अंथै मननावमु खोंसाल जरुखिगे आबा नोंमा नोंबा इरालियादा खोंसानबिरो खोंसानबिरो इनाव खोंसानबिरो nangge natanjani midang waige namatamni numinaga chingjada tangbad numinaga chingjada tangbada tamya puri na chilakpa ho ho maram nagalam len ho madai ma कावरेदा से में कासे नंया को ममांग लेकाय थंबाल साले हमना गलम लेन हो मदाई मा कावरे कावरे हराउरे हराउरे हराउ मथुई कारगली नुंगाई मा पांचारगली शिवुदा थोइना हराउबा शिवुदा थोइना नुंगाइबा लैबरा हो लैबनीदा हो लैबरा लैबनीदा हो हा हयानशिदा नुंगाइरे जायफारे खोय पुनमंग नुंगाइरे जायफारे इसे लोइसल्ले हैबोय हैतबोय सैसे इबुदौ थांजिंग स्वेरन जाव सुंगापिउ गणपति बप्पा स्वेरन जाव सुंगापिउ पाउ नंबर चलो चलो सपोर्ट तौबिरंबगी थैंक यू पाउ नंबर ममांग लेकाय थंबाल साले सखरे लेना ताहुद्रबो खोयमुने इले खोयराबा
ꯑꯉꯥꯎꯕ ꯆꯣꯏꯔꯣꯜꯅꯤ ꯈꯜꯂꯨꯀꯣ 6 likes ꯁꯨꯖꯔꯦ ꯀꯅꯥ ꯀꯅꯥꯅꯣ ꯂꯩꯕꯤꯔꯤꯁꯤꯕꯨ ꯂꯥꯏꯛꯇꯁꯨ ꯇꯧꯁꯟꯕꯤꯔꯛꯎ ꯋꯥꯔꯤ ꯁꯥꯟꯅꯁꯤꯗꯅ ꯊꯛꯀꯤ ꯄꯨꯡꯗꯣ ꯄꯔꯦꯡ ꯄꯨꯟꯁꯤꯒꯤ ꯑꯔꯣꯏꯕ 이구ꯗꯧ ꯊꯥꯡꯖꯤꯡ ꯀꯣꯏꯔꯦꯟ ꯂꯥꯛꯑꯦꯕ ꯅꯨꯡꯁꯤ ꯈꯨꯗꯣꯜꯅꯤ ꯁꯝꯂꯕꯤ ꯅꯣꯡꯖꯥꯒꯤ ꯃꯤꯂꯨꯏꯔꯥꯅ ꯁꯝꯂꯕ ꯂꯩꯔꯥꯡꯅꯤ ꯂꯧꯕꯤꯌꯨꯅꯦ ꯇꯔꯥꯝꯅ ꯆꯤꯇꯥꯊꯛꯀꯤ ꯄꯨꯡꯗꯣ ꯄꯔꯦꯡ ꯂꯩꯅꯥ ꯐꯖꯕ꯭ꯔꯥ ꯅꯨꯡꯁꯤꯕ꯭ꯔꯥ ꯁꯤꯒꯤ ꯏꯁꯩꯁꯦ ꯆꯤꯛꯂꯕ ꯑꯍꯤꯡꯒꯤ ꯏꯪꯂꯕ ꯊꯥꯕꯜꯗ ꯑꯩꯒꯤ ꯁꯝꯖꯤꯗ ꯅꯪꯅ ꯊꯦꯜꯂꯝꯕ ꯅꯣꯡꯃ ꯍꯥꯔꯃꯣꯅꯤꯌꯝ ꯄꯥꯏꯔ ꯁꯛꯇꯔꯛꯀꯅꯤ ꯆꯤꯛꯂꯕ ꯍꯥ ꯀꯩ ꯍꯥꯏꯅꯣ ꯆꯤꯛꯂꯕ ꯑꯍꯤꯡꯒꯤ ꯏꯪꯂꯕ ꯊꯥꯕꯜꯗ ꯐꯖꯩꯌꯦ ꯂꯩꯅꯥꯅ ꯊꯦꯡꯀ꯭ꯌꯨ ꯂꯩꯅꯥ ꯑꯩꯒꯤ ꯁꯝꯖꯤꯗ ꯅꯪꯅ ꯊꯦꯜꯂꯝꯕ ꯊꯋꯥꯏꯅꯤ ꯈꯟꯗꯨꯅ ꯑꯩꯅ ꯊꯝꯖꯕ ꯂꯩꯔꯥꯡꯗꯣ ꯀꯩꯗꯅꯣ ꯃꯐꯝ ꯈꯪꯗꯔꯦ ꯅꯪꯒꯤ ꯊꯋꯥꯏꯅ ꯑꯣꯜꯂꯕ ꯂꯩꯔꯥꯡꯂ ꯂꯩꯔꯥꯡꯂ ꯆꯤꯇꯥꯊꯛꯀꯤ ꯀꯨꯟꯗꯣ ꯄꯔꯦꯡ नेक्स्ट अंतरा लास्ट अंतरा नहाक जाउद्रबा अइगी पुंसीदा विष्णु प्रांदा कयबा विष्णु परांदा है कहीं श्री गौरांगा है चला खींगे ना कोलोई ना नहाक जाउद्रबा अइगी पुंसीदा काउथोखरेनी नहाक जाउद्रबा अइगी पुंसीदा काउखरेनी इसेइदो नहाक जाउद्रबा अइगी पुंसीदा काउखरेबा कना कना खंगे खरे इरो कुनो को मुझे चतोरे मसाले के सुजर कहीं Sampai sini jadi mas plastik itu tuh. plastik kan nung surati Sampai ke mana? Allah makan aja Hah? Allah gitu Sekarang jam berapa? nah jauh teraba aigi punsida kau kereba isi jadi ꯌꯦꯡꯉꯨꯕ ꯑꯩꯁꯦ ꯃꯦꯒꯂꯣꯏ ꯀꯥꯎꯊꯣꯛꯈ꯭ꯔꯦꯅꯦ ꯀꯣꯛꯁꯦ ꯌꯥꯗ꯭ꯔꯦꯅꯦ ꯌꯥꯝ ꯅꯨꯡꯁꯤꯅ ꯄꯥꯝꯖꯅ ꯁꯛꯈꯤꯕ ꯏꯁꯩꯅꯤ ꯑꯩꯅ ꯑꯣꯗꯤꯁꯟ ꯊꯥꯔꯝꯗꯥꯏꯗ ꯍꯣ सोनियो नाई नेम कनानो ने नु चुबदा लोइरे सिगा हाइबा आइगी इसै जे जुगत चादा दुगन नु खरा जान सेसु तारी तारी तोइदा आइगी इसै मखा ताबा काउखरे सोनियो 9 pm 9 am थैंक यू सिगा सुनु ताई खरा खरा जाम कना दे तादे
Isai me kauthokhare wakhalse jadre. Tomba gaming, thank you Tomba. Aina kanano haina gyala mudre phangudre Tomba like tawbiramu please. Ngatang support tawbigo Tomba aidi ngasai degi ba katukaran angau phai ngatani ai tawise. Haren loiraga nang amtang tawaba. Kaidawdoino Tomba wari suna ningai leitamina churon paron ngang na phamme nene se. 7 like, thank you Tomba. Naha sautraga bana su loire bam chubaduga aisu ingi khara khara arum hourubagi aigi punsida oima ai khatang mo ningsang mai jadrene kana kana no leise khasu habirogna sedo mayek to kauthokrene asembim lagi do chita thaki kullu pareng do Cita thaki kundu pare punsiyaraba mahal jawda lagi punsida kau Ciklaba hingi asandadi ingasu umchakna bani ba sai sai umchakna ibungo loirabani phutlabani saabana handakse ngarang de kadi khar khadi nong kum churabina khatang phare ko saayaba jamna Laina Sri Gauranga Prabhuna Dura Puramba Makhal Ahum Do Vishnu Padha Ubada I like Laina na Nungsang si Sadasu Chakiyaba Umsakna Bani Auditi Nong Churna Khatang Inthara Vishnu Padha Ubada Chumra Landra Khandai Jamaya Kase Katukaranida Brahma Makhal Ahum Do Miyamangda Uhanthi Pagi Tomba Chachien Kitokani Mani ni Sangau Ramani ni Tawi Saina Tomba Har Mahadev Tomba Nangi Mahadev to Mangraba Om Namah Shivaya Om Namah Shivaya Hare Hare Bole Namah Shivaya Ei kolestani mama hoigi ti thadri aduna ngai ni ai aba noi mama kan nanga koles mata daro Tomba ngai Om Namah Shivaya Om Namah Shivaya Hare Hare Bole Namah Shivaya Kena Tomba kana elbi tharige hojik sibo ni te mem thanari mane thoi bedo chien hera pung kya da loi gani na mai lo san dora mi tu pung ma pha khara ke do no si kai kana to na in thai chakim kana ro Nagaland University da Namah Shivaya ai lo laina nang thau chillaga de chalo jar ni da ai thaba kal nga ni nang so ai chu lo sabdi lo salane ba thum taw mi si na kai kana do noi kai kana re chung ha ki pham do pai du ni ko ayuk tum hogla ko ti kuta ko ti thaba ke chen ba ga chat ba ga su ba nga tang potha ga ngang tum nga tang tang ka potha ga do potha da ngai si ga potha ri ne ba wari sanana mi su lakte ba mama gi college tani ai tamido ba adura hangi ba na tamira no Namah Shivaya Om Namah Shivaya to manangi Mahadev to kai chahar ge Hare Hare Bol Namah Shivaya Lainana chindeda iru laga lagi thabak tauni dutane ba su lai thamai than doi ne khoi gi lai thabak jami ne lai mandir su lai de to jum ju ani thokpani na jum lai o kai Mahadev maming on thok khare ai ha ba o lai jum lai patik than ba lai mungi lai gi thabak jami ko su lai sang ma tongan na lai bani na ne thabak jam kali lai duk thang mai than tam jam kun chang ne ba
Patip haide karino haba. Kaino patip haide kaino haba. Patip haide kaino haba. Thangmei thanbado laida diya katpado. Laida mai katpado diya do. Nang sina nahan sarma gida kokphai haira su khangde. Tip than bai do laida mai lai puja tawbado. Candle than bado. Duni khoi maitei na patit lasing na semaga koton duna tawraga semaga thalidana Hindu giro aiba. Nang Hindu natra kaino son tomba nang kaino. Tomba nangi karino Hindu natra. Kata ide ye meri batan kya sakalak to ka niya yasi. Tomba sina patida ju khangde nan sarma gida kokphai hai sumana kaino hangai kai daurage tomba sibo ni haiba Christian ni haiba o Christian lo ai su khangi ne oiramba jai Nagalenda ledi nangbu asum ningsing duna leire haiba nangbu asum ningsing duna leire mikup ama kaginonde Christian ni okay khange lamdam kaida chalaga aibu potharasiba mikup amatang lasing khangdre lasing ID kotondo lasing ID ne kotondo kinong ko gunay su kaw khre lasing se ahibam siyang isay sam pajabani hanagi mina yan lisakpa siya ba lasing khangdro ne nang bua kotondo khangdro pagi kano lasing du tulat kaudro tula na banglada tomba sina kayong khangde da kanano khangde le se wari di sa sarakte da tomba khangdre tomba oima kai hai no khangde nai na luang lai koton hai ra su khangdre una upidere sabo kano una upidere se kar mano gyan ta de una sunna kai ha ba koton ai de su khangdra ba nang lasing tula to khangdro rose water ka do khangbra mamai da tai ba do kaino tomba rose water do khangbro gulab jol do mai da ka tai ba do tomba khangbra rose water khangbro gulab jal do mai da ka tai ba do
ꯑꯩ ꯐꯥꯎ LB ꯌꯥꯎꯕꯗꯒꯤ ꯃꯩꯇꯩꯂꯣꯟ ꯉꯥꯡꯕ ꯍꯩꯔꯤꯅꯤ ꯌꯥꯎꯗꯣ ꯐꯠꯇ꯭ꯔꯗꯣ ꯆꯥꯎꯁꯜꯂꯣ ꯑꯗꯣ ꯈꯪꯕ꯭ꯔꯦꯕ ꯔꯣꯁ ꯋꯥꯇꯔꯗꯣ ꯈꯪꯕ꯭ꯔꯣ I now readaba du rose water do karina maida taige rose water do karida hay lauraga taige maida ngi face ta use tawada karida hapaga use tawi rose water do hairo kokse jadreda larikal kuina thadoroganina ko ina koton di haira ti su kedum maming lengoni khangde kawgreba khangabo rose water do nang kaina use tawge nangi face ta use tawbada kotone use tawdro fungus to khangabo fungus to nahangi fungus to di khangabo kari shay saluge oh mane sai na mai lagi photo se lau thoge da abhai dar Shri Krishna Govinda Hari Murari He Nath Narayana Vasudeva एकमात्र स्वामी सखा हमारे हे नाथ नारायण वासुदेव श्री कृष्ण गोविंद हरे मुरारी हे नाथ नारायण वासुदेव I know it hara kai chakhano khangde gulab jaldi khangye duga ma kai mang khano khangde tomba se rose water do nangi face ta use tawba matamda karida hapaga use tawri aduni do una ukhi dare sa kai sai noi gyan ta dare leina I know it dare ga di kai gi khumak tinu aina hangi se I know you know no what you say I don't know what you say हम बने ओय मा हिंदी से सक जादे का हाय बने I don't know what you say I don't know what you say Karigi tambi banu shiva Mangau tidakku nang se Khalar khali mangam de ho Naya buku galang tidakku nangsi mayam loisalasiko bye bye tauro mayam bye bye thank you mayam support tobibagi laina tomba thoiba thoibadi ngatang tat tauramaga chakhre ketisi ibung adai paunamba mangang sitarati kanam lakta mane egise laina tomba thoiba ketisi bung ndagadi paunamba manga mangana jaifare manga gi matik me aina jaifare oisalasi meam bye bye gi kamila bo lakta chapna leiraba khang
ꯀꯔꯤꯒꯤ ꯇꯝꯕꯤꯕꯅꯣ ꯅꯨꯡꯁꯤꯕ ꯀꯣꯇꯣꯟꯔꯣ ꯏꯃꯥꯗꯨ ꯑꯩꯅ ꯍꯥꯏꯗ꯭ꯔꯥ ꯉꯁꯥꯏꯗꯒꯤ ꯆꯞꯄ ꯃꯥꯟꯅꯩꯅ ꯂꯩꯔꯝꯃꯤꯁꯦ ꯆꯞꯇꯅ ꯑꯣꯟꯗ ꯊꯝꯒꯦ ꯔꯣꯁ ꯋꯥꯇꯔ ꯈꯪꯉꯤ ꯑꯩ ꯍꯥꯏꯕ ꯀꯣꯇꯣꯟꯔꯣ ꯉꯁꯥꯏꯗꯩ ꯑꯩꯅ ꯀꯣꯇꯣꯟ ꯍꯥꯏꯗꯣ ꯈꯪꯗ꯭ꯔꯣ ꯔꯣꯁ ꯋꯥꯇꯔꯗꯣ